ꯍꯟꯖꯤꯜꯂꯦ, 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 ꯍꯥ? ꯍꯟꯖꯤꯜꯂꯦ, ꯑꯩꯒꯤ ꯃꯤꯠꯇꯒꯤ ꯑꯃꯨꯛ ꯍꯟꯖꯤꯜꯂꯦ, ꯍꯥ? ꯍꯟꯖꯤꯜꯂꯦ, ꯍꯟꯖꯤꯜꯂꯦ, ꯑꯩꯒꯤ ꯃꯤꯠꯇ ꯉꯥꯏꯕ ꯅꯨꯡꯁꯤꯕ ꯅꯨꯡꯁꯤꯗꯕ ꯍꯟꯖꯤꯜꯂꯦ, ꯍꯥ? ꯍꯟꯖꯤꯜꯂꯦ, ꯑꯩ ꯃꯤꯠꯇ ꯌꯦꯡꯉꯣ, ꯍꯟꯖꯤꯜꯂꯦ, ꯍꯥ? ꯍꯟꯖꯤꯜꯂꯦ, ꯍꯟꯖꯤꯜꯂꯦ, ꯋꯥ ꯉꯥꯡꯒꯅꯨ, ꯍꯟꯖꯤꯜꯂꯦ, ꯍꯥ? ꯍꯟꯖꯤꯜꯂꯦ, ꯅꯪꯒꯤ ꯅꯈꯨꯠ ꯑꯩꯒꯤ ꯊꯃꯣꯏꯗ ꯊꯝꯃ ꯉꯥꯏꯕ ꯑꯩꯕꯨ ꯅꯨꯡꯁꯤꯕ ꯅꯨꯡꯁꯤꯗꯕ ꯍꯟꯖꯤꯜꯂꯦ, ꯍꯥ? ꯍꯟꯖꯤꯜꯂꯦ, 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 ꯍꯥ? ꯊꯥꯒꯠꯆꯔꯤ꯫ ꯑꯅꯤꯁꯨꯕ ꯗꯥꯏꯂꯣꯛ ꯑꯃꯨꯛ ꯄꯨꯊꯣꯔꯛꯆꯒꯦ꯫ ꯑꯅꯤꯁꯨꯕꯁꯤꯅ ꯐꯤꯂꯝꯗꯒꯤ ꯂꯧꯈꯠꯆꯒꯦ, ꯕꯁꯟꯇꯒꯤ ꯅꯣꯡꯉꯥꯜꯂꯝꯗꯥꯏ꯫ ꯌꯥꯝ ꯐꯔꯛ ꯇꯥꯅ ꯑꯣꯖꯥꯗ ꯉꯥꯎꯁꯜꯂꯨꯕꯩꯅꯤꯀꯣ꯫ ꯗꯥꯏꯂꯣꯛꯁꯤ ꯁꯣꯏꯈꯤꯕ ꯂꯥꯟꯈꯤꯕ ꯑꯩꯅ ꯉꯥꯡꯕ ꯁꯛꯄꯗ ꯁꯣꯏꯕ ꯌꯥꯎꯔꯁꯨ, ꯃꯁꯤꯒꯤ ꯐꯪꯁꯟꯁꯤꯕꯨ ꯃꯄꯨꯡ ꯐꯥꯍꯟꯕꯤꯒꯅꯤ꯫ ꯂꯥꯛꯄꯤꯔꯤꯕ ꯑꯍꯜ ꯂꯃꯟ ꯑꯃꯗꯤ ꯏꯃꯥꯁꯤꯡꯅ, ꯏꯆꯦꯁꯤꯡꯅ, ꯃꯌꯥꯝ ꯄꯨꯝꯅꯃꯛ ꯉꯥꯛꯄꯤꯔꯕ ꯅꯣꯂꯨꯛꯆꯒꯦ꯫ ꯑꯃꯗꯤ ꯃꯇꯝ ꯁꯥꯡꯅ ꯂꯧꯖꯔꯣꯏꯒꯦ, ꯈꯤꯇꯪ ꯌꯥꯡꯁꯟꯖꯔꯛꯀꯦꯀꯣ, ꯃꯤꯇꯤꯡꯁꯨ ꯂꯩꯕꯅꯤꯅ꯫ ꯕꯁꯟꯇꯒꯤ ꯅꯣꯡꯉꯥꯜꯂꯝꯗꯥꯏ ꯅꯠꯇ꯭ꯔꯥ? ꯑꯩ ꯁꯅꯥꯕꯨ ꯅꯨꯡꯁꯤꯕ꯫ ꯑꯩ ꯌꯥꯗ꯭ꯔꯦ, ꯕꯥꯕꯨ꯫ ꯃꯣꯏ ꯄꯥꯕꯨꯡꯕꯨ ꯀꯔꯕꯥꯔ ꯌꯥꯝ ꯍꯩ ꯍꯥꯏꯕꯗꯥꯏꯅꯦ? ꯈꯪꯗ꯭ꯔꯦ, ꯄ꯭ꯔꯃꯣ꯫ ꯑꯩꯁꯨ ꯒ꯭ꯌꯥꯟ ꯇꯥꯗ꯭ꯔꯦ꯫ ꯅꯨꯡꯁꯤꯕꯗ ꯀꯔꯕꯥꯔ ꯂꯩꯔꯝꯗ꯭ꯔꯦ, ꯄ꯭ꯔꯃꯣ꯫ ꯏꯄꯥꯒꯤ ꯃꯅꯤ, ꯏꯄꯥꯒꯤ ꯃꯅꯤ, ꯑꯩꯁꯨ ꯒ꯭ꯌꯥꯟ ꯇꯥꯅꯅꯕ, ꯃꯤꯌꯥꯝꯁꯨ ꯒ꯭ꯌꯥꯟ ꯇꯥꯅꯅꯕ, ꯅꯨꯡꯁꯤꯕ ꯀꯥꯎꯊꯣꯛꯅꯕ ꯍꯔꯕꯜ ꯂꯥꯏꯐ ꯌꯥꯎꯔꯁꯤ, ꯏꯄꯥꯒꯤ ꯃꯅꯤ꯫ ꯑꯍꯨꯝꯁꯨꯕꯁꯤꯅ ꯃꯊꯪ ꯃꯊꯪ ꯁꯨꯝ ꯇꯧꯖꯩꯀꯣ꯫ ꯊꯥꯏꯂꯦꯟꯒꯤ ꯅꯍꯥꯟ ꯃꯤꯌꯥꯝ ꯌꯥꯝꯅ ꯄꯥꯝꯅꯕꯤꯈꯤꯕ ꯑꯅꯟꯅ ꯄꯥꯆꯧ ꯈꯨꯗꯣꯜ ꯇꯝꯖꯒꯦ꯫ ꯌꯥꯒꯗ꯭ꯔꯥ? ꯑꯩꯈꯣꯏꯒꯤ ꯇꯤꯡꯇꯣꯛ, ꯇꯤꯡꯇꯣꯛ, ꯇꯤꯡꯇꯣꯛ ꯄꯪꯊꯤꯟ ꯊꯤꯖꯤꯜꯂꯨ ꯑꯗꯨꯝ ꯌꯥꯝꯅ ꯊꯥꯏꯂꯦꯟꯅꯤ ꯑꯗꯨꯝ ꯈꯪ ꯅꯠꯇꯦ꯫ ꯍꯧꯕꯤꯔꯣ ꯑꯗꯨꯝ꯫ One, two, three, GO. ꯑꯅꯟꯅ ꯄꯥꯆꯩ ꯑꯄꯇꯤ ꯀꯦ ꯀꯦꯅ ꯑꯦ ꯄꯥꯇꯤꯌꯥ ꯑꯄꯇꯤ ꯀꯦ ꯀꯦ ꯀꯨ ꯑꯄꯥꯇꯤ ꯊꯧ ꯑꯄꯇꯤ ꯈꯨ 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 ꯑꯄꯥꯆꯩꯌꯦ꯫ ꯑꯅꯟꯅ ꯄꯥꯆꯩ ꯑꯄꯇꯤ ꯀꯦ ꯀꯦꯅ ꯑꯄꯥꯇꯤꯌꯥ ꯑꯄꯇꯤ ꯀꯦ ꯀꯦ ꯀꯨ ꯑꯄꯥꯇꯤ ꯊꯧ ꯑꯄꯇꯤ ꯈꯨ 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 ꯑꯄꯥꯆꯩꯌꯦ꯫ ꯁꯨꯃꯥꯏꯅ ꯇꯧꯗꯅ ꯐꯣꯔꯦꯟ ꯆꯠꯄꯁꯤ ꯊꯥꯏꯂꯦꯟꯒꯤ ꯇꯔꯟ ꯇꯥꯔꯦꯕ꯫ ꯑꯗ ꯊꯥꯏꯂꯦꯟꯒꯤ ꯇꯔꯟ ꯇꯥꯕꯁꯦ ꯃꯤꯇꯤꯡ ꯃꯐꯝꯁꯦ ꯑꯩꯉꯣꯟꯗ ꯋꯥ ꯉꯥꯡꯕꯤꯌꯣꯅ ꯀꯧꯊꯣꯔꯛꯄ ꯍꯥꯏꯇꯥꯔꯦ꯫ ꯑꯩꯅ ꯍꯧꯖꯤꯛ ꯀꯩꯅꯣ, ꯍꯌꯦꯡ ꯑꯩꯒꯤ ꯆꯠꯄꯒꯤ ꯇꯥꯏꯃꯤꯡꯁꯤ ꯌꯧꯔꯛꯄꯁꯤꯗ, ꯑꯗ ꯑꯩꯅ ꯊꯥꯏꯂꯦꯟ ꯂꯣꯟꯁꯦ ꯂꯥꯎꯊꯣꯛꯑꯦꯕ꯫ สวัสดีครับ ขอบคุณนะครับ ร้องเลยขอบคุณอ้อย แม่น้องขอบคุณอ้ายครับไลฟ์ ควายไม่มีขอบคุณอ้าย รอครับเงินอ้อย ꯃꯌꯥꯝ ꯍꯥꯏꯕ ꯂꯩ ꯌꯥꯝꯁꯨ ꯅꯨꯡꯉꯥꯏꯕ꯫